everyone, मैं अपना माइकी चैनल है तराम नौचरी अदो मैं आवेंगे सिटी खर तब तक आगे बको इचानु पी तुम के बता गारी बको अस वॉल्यूम दो कितंग लेखत लगा अदुगा मैं आम ताबियो अदो मैं आम गसी की वीडियोस दी आई मेकअप वीडियो इन तौदोइने आगी मसक थी बसे खरा फसांद्रबनी हाबिदी मैं आम पुरा मगना वीडियोस की ममा ममा खुदी मगता अइंगोंदा मिटु भापो दगी मनातोन सेमदो चिचे ममी सेमदो अदो तारदी नक्सो दन मकी फजारनी सर्जरी तो थोन हाबि मैम दो अइंगसे सर्जरी की मोंगदा खरा सेमदो पया ब्रेंगे अदुगा मैं आम दस उचरके बको ngasi video segi mari leina ba mongda habidi sana thoi koi jamna haba aingonda budi nushi dana ngak pa nate ai khangje adu mo khonje am kana ngangwe adi ko duga ba ko nang bu na to duga mi tu ka amukta surgery to to haiba noi sai su paisa pai dri ba pai du bu adu ani do surgery hek to ba sister se biju kai do mandoi ni sa sister se na to duga mi tu gana thiel le bada foxtail gi serum se tere ko ai asi se engon yam chana ye ko adudna ai di mong adum tai ko ai di engon da chana za bodo khala khala ai di adum tai ado aduna dum asi di yam kero me ko no ringai matam na ko mo no bi ringai kanda bindi ko se sum pang namna sindur namna chandu namna ko ado haujikti adum khara lirak na toy mane ko ai do kaya kaino tawdre sina foxtail gi sunscreen duni ado मैं आम सोइना हाई दुनिया तो वीडियोस को दिमाग ममाई दा हुजिकती सनस्क्रीन गुम्बा अदगी मॉइस्चराइजर गुम्बा सेरम गुम्बा से मॉइस्चराइज सेरम सिनरदी मॉइस्चराइजर सिनदरसु याय को असेन से सिजना बिउबो को आइना ममांग दसु हाइजग्रबने सनस्क्रीन तरे अदुगा आइना तैदोइबा फाउंडेशन जेसिगी फाउंडेशन जिनी अदो मथंग मथंग उथरा के को हाइदी आइगी सिसे इसिंग दे तुमदोक सरुरे अदुगा आई मेकअप तो याम हिजदे को अदुमुपु मैम तुम तैरगा उलके तौरगा अदुम उलके कारण हेक चटखिबदने आगी वीडियो से लोशन दोइनी अखोइना तैबा मतंदा मखनासु हेक्ता काउगन बनेबको आइना कमेंट पानी हारमगा कमेंट पाबै मतम लेरोय दोरे गन कारण चटखिबा तारेबा नुंगले नुसि सिलक तोय दुमाय तवे अदुना मेकअप की मरम दे याम हिजादे को अदुना दुम अखंग मोंग द दुम तरके सी इवागी नी ओ काइरम मे अखोइना आईब्रो से जे को मतन द मखोंग लोंदगी जे कदम ने पिसुम आप चले हौजी पिसुम से याम हाना दी येक्ट्रेबको आई सी से को कई सी से न पिसुम नि लौजरगा ngsangang मेबको अदुदुना आई एज ए कंटूर ओइना सिनेबको सिसिना मनातोन पिकन के को मगे मैम चेक आउट तो सनबिरका वाव मना तो पिक करे सिमा तुझे कमाई पिक नहीं जानो ई मना तो पिक करे सेंगो सिना मखजाई कुटना भाई सिना मखजाई चाउथोपदो अदो पिक न भाई दमक्तने आद्रे ngang पिखरबा हाइदी ममांगी चौरंबदुगा हुजिना कितन पिखरबा असिना आइगी हाइलाइटर से सिनागी मनातुन से हेना तुम खटनाबगी नो ब्लासर थीबंग देबको अदुना असिना ओइना थबकम सुरगे नाखो सिपुना मगलोर कान ममित की से तौगेबको ममित की से हापगा फजगिना बगिनको असिपुना मग तौलोर कान ना स्माइल
ꯑꯍꯥꯟꯕꯗ ꯑꯩꯒꯤ eyelid tape ꯍꯥꯞꯀꯦ ꯁꯤꯗ ꯂꯩꯔꯦ ꯃꯃꯤ ꯃꯤꯊꯨꯞ ꯌꯥꯎꯔꯛꯑꯅꯤ ꯀꯦꯔꯗꯤ ꯃꯃꯤ ꯃꯤꯊꯨꯞ ꯌꯥꯎꯗ꯭ꯔꯁꯨ ꯑꯗꯨꯝ ꯐꯖꯕꯅꯤꯗ ꯑꯩꯅ ꯀꯦꯕꯤꯗꯅ ꯇꯧꯏꯅꯤ ꯈꯪꯉꯕꯣ ꯀꯦꯔꯗꯤ ꯀꯌꯥꯝ ꯐꯖꯅꯤ ꯈꯪꯕ꯭ꯔꯣ ꯅꯣꯏꯅ ꯊꯤ ꯍꯥꯏꯅ ꯃꯌꯥꯝ ꯀꯃꯦꯟ ꯂꯥꯛꯑꯁꯨ ꯑꯩ ꯀꯔꯤꯝ ꯅꯨꯡꯉꯥꯏꯇꯕ ꯂꯩꯖꯗꯦ ꯀꯩꯒꯤꯅꯣ ꯍꯥꯏꯕꯗ ꯊꯤꯒꯤꯁꯤꯕꯨ ꯑꯩꯅ ꯊꯤꯕꯗꯥꯏꯅ ꯅꯠꯇ꯭ꯔꯀꯣ ꯂꯥꯏꯅ ꯊꯤꯍꯜꯂꯛꯄꯅꯤꯅ ꯑꯩ ꯀꯔꯤꯝ ꯅꯨꯡꯉꯥꯏꯖꯗꯕ ꯂꯩꯖꯗꯦ ꯅꯣꯏ ꯀꯅꯥ ꯀꯅꯥ ꯍꯥꯡꯗꯣꯛ ꯉꯝꯗ꯭ꯔꯒ ꯃꯌꯥꯅ ꯁꯨꯃꯥꯏꯅ ꯍꯥꯡꯗꯣꯛꯏ ꯑꯩ ꯍꯥꯡꯗꯣꯛꯑꯦꯕꯀꯣ ꯑꯗꯨꯗꯨꯅ ꯇꯧꯏꯅꯦ ꯁꯨꯃꯥꯏꯅ ꯑꯍꯥꯟꯕꯗ ꯇꯩꯔꯒꯦ ꯁꯤ ꯑꯩꯅꯅꯦ ꯈꯪꯕ꯭ꯔꯥ ꯑꯅꯝꯕ ꯀꯩꯅꯣꯒꯤ ꯃꯅꯤꯄꯨꯔꯒꯤ ꯑꯅꯝꯕ ꯚꯤꯗꯤꯑꯣꯗ ꯌꯦꯡꯉꯦꯕꯀꯣ ꯑꯗꯣ ꯊꯤ ꯐꯪꯗ꯭ꯔꯤꯕ ꯈꯪꯕ꯭ꯔꯥ ꯀꯃꯥꯏꯅ ꯅꯞꯀꯦ ꯍꯥꯏꯕꯗꯣ ꯃꯤ ꯄꯨꯝꯅꯃꯛ ꯌꯥꯝꯅ ꯈꯪꯅꯕ ꯃꯥꯜꯂꯦ ꯑꯩꯇ ꯑꯣꯏꯔ ꯃꯥꯅꯦꯕꯀꯣ ꯈꯪꯗ꯭ꯔꯤꯁꯦ ꯑꯗꯨꯅ ꯀꯅꯥꯝꯒꯤ ꯚꯤꯗꯤꯑꯣꯗ ꯁꯤꯁꯦ ꯊꯤꯕ ꯐꯪꯗꯦ ꯂꯣꯏ ꯄꯨꯝꯅꯃꯛ ꯚꯤꯗꯤꯑꯣꯒꯤ ꯑꯍꯥꯟꯕꯗ ꯅꯞꯄꯒ ꯂꯣꯏ ꯂꯥꯛꯏꯕꯀꯣ ꯑꯗꯨꯒ ꯃꯦꯀꯞꯀꯤ ꯚꯤꯗꯤꯑꯣꯁꯦ ꯁ꯭ꯇꯥꯔꯠ ꯑꯣꯏꯌꯦꯕꯀꯣ ꯑꯗꯨꯅ ꯊꯤꯕ ꯐꯪꯗ꯭ꯔꯦ ꯑꯗꯣ ꯑꯩ ꯀꯥꯖꯜꯗ ꯍꯪꯒꯦ ꯇꯧꯕꯗꯨꯁꯨ ꯍꯧꯖꯤꯛ ꯅꯝꯃꯤꯁꯦ ꯑꯍꯤꯡꯗꯅꯦꯕꯀꯣ ꯑꯗꯨꯗꯨꯅ ꯑꯩ ꯍꯪꯕꯗꯣ ꯅꯨꯡꯉꯥꯏꯇ꯭ꯔꯦ ꯑꯩꯒꯤ ꯃꯃꯤꯠꯁꯦ ꯑꯣꯏꯔꯣꯏꯅ ꯑꯗꯣ ꯃꯥꯅ ꯑꯣꯏꯗ꯭ꯔꯗꯤ 2 3 4 5 ꯍꯥꯞꯆꯜꯂꯨ ꯍꯥꯏ ꯑꯗꯨꯗꯨꯅ ꯑꯩ ꯍꯧꯖꯤꯛ ꯑꯁꯤꯁꯦ 4 5 ꯍꯥꯞꯆꯜꯂꯛꯀꯦ 4 5 ꯍꯥꯞꯆꯜꯂꯛꯀꯦ ꯇꯥꯗꯣꯔꯦ ꯁꯣꯏꯕ ꯇꯥꯔꯒꯗꯤ ꯅꯣꯏ ꯅꯦꯛꯁ ꯚꯤꯗꯤꯑꯣꯗ ꯍꯥꯏꯔꯣ ꯅꯦꯛꯁ ꯚꯤꯗꯤꯑꯣꯗ ꯆꯨꯝꯅꯕ ꯇꯧꯔꯛꯀꯅꯤ ꯑꯗꯨꯒ ꯉꯁꯤꯒꯤꯁꯤꯗꯤ ꯁꯤꯁꯦ ꯂꯩꯅꯀꯣ ꯃꯃꯥ ꯃꯤꯡꯖꯦꯟꯒ 그이런 거 파이터 ꯑꯗꯨ ꯃꯌꯥꯝ ꯑꯩ ꯍꯧꯖꯤꯛ ꯄꯥꯡꯊꯣꯛꯄ ꯌꯥꯗ꯭ꯔꯦꯕꯀꯣ ꯁꯣꯝ ꯅꯥꯀꯟꯁꯦ ꯈꯤꯇꯪ ꯆꯣꯠꯂꯦꯕ ꯑꯗꯣ ꯁꯔꯛꯁꯦ ꯑꯩ ꯑꯗꯨꯒ ꯑꯩ ꯍꯧꯖꯤꯛ ꯄꯥꯁꯤꯃ ꯅꯞꯍꯧꯔꯒꯦ 와우 ꯃꯃꯤꯠꯇꯣ ꯉꯁꯤꯗꯤ ꯃꯆꯥ ꯌꯦꯛꯇ꯭ꯔꯕꯅꯦ ꯑꯩ ꯃꯦꯀꯞꯁꯦ ꯍꯥꯏꯕꯁꯨ ꯀꯥꯎꯋꯦꯕꯀꯣ ꯑꯩꯅ ꯃꯃꯤꯠ ꯃꯈꯥꯗ ꯍꯥꯞꯄꯤꯁꯦ ꯍꯥꯏꯂꯥꯏꯇꯔꯅꯤ ꯑꯗꯨ ꯁꯤꯁꯦ ꯇꯧꯔꯒꯗꯤ ꯃꯃꯤꯠꯁꯦ ꯈꯔ ꯂꯥꯎꯋꯦꯕꯀꯣ ꯑꯗꯨꯗꯨꯅ ꯑꯩꯅ ꯃꯃꯤꯠ ꯂꯥꯎꯕꯒꯤ ꯚꯤꯗꯤꯑꯣ ꯌꯦꯡꯉꯒ ꯁꯨꯃꯥꯏꯅ ꯁꯦꯝꯕꯅꯤ ꯑꯗꯨꯒ ꯍꯧꯖꯤꯛꯅ ꯑꯩꯒꯤ ꯃꯃꯤꯠꯀꯤ ꯃꯈꯥꯁꯤꯒ ꯀꯩꯅꯣꯗꯣ ꯇꯩꯔꯅꯦꯕꯀꯣ ꯀꯩꯅꯣꯒꯤ ꯑꯥꯏꯂꯥꯏꯅꯔꯁꯤꯅ ꯄꯥ ꯅꯥꯟꯊꯔꯛꯄ ꯃꯥꯟꯅꯕꯒꯤ ꯑꯗꯨꯒ ꯍꯧꯖꯤꯛ ꯂꯤꯞꯁꯇꯤꯛ ꯑꯃ ꯇꯩꯖꯔꯦ ꯑꯩꯅ ꯁꯤꯖꯤꯟꯅꯔꯤꯕ ꯄ꯭ꯔꯣꯗꯛꯁꯤꯡꯁꯦ ꯌꯥꯝꯅ ꯇꯥꯡꯕ ꯅꯠꯇꯦꯕꯀꯣ ꯑꯗꯨꯅ ꯃꯌꯥꯝꯗ ꯍꯥꯏꯕ ꯏꯀꯥꯏꯖꯩ ꯅꯣꯏꯗꯤ ꯑꯇꯥꯡ ꯌꯥꯝ ꯁꯤꯖꯤꯟꯅꯕꯅꯤꯅ ꯑꯗꯨꯅ ꯑꯩꯒꯤꯗꯤ ꯑꯗꯨꯝ ꯑꯍꯣꯡꯕꯅꯤꯅ ꯑꯩ ꯃꯌꯥꯝꯗ ꯑꯗꯨꯝ ꯇꯥꯛꯆꯔꯔꯣꯏꯒꯦ ꯑꯗꯨꯒ ꯄꯥꯝꯕꯤꯕ ꯌꯥꯎꯔꯒꯗꯤ ꯅꯦꯛꯁ ꯚꯤꯗꯤꯑꯣꯗ ꯑꯗꯨꯝ ꯍꯥꯏꯔꯛꯀꯦꯕꯀꯣ ꯑꯗꯣ ꯌꯦꯡꯉꯣ ꯍꯧꯖꯤꯛ ꯑꯩꯅ ꯃꯊꯛꯇ ꯂꯤꯀ꯭ꯋꯤꯗꯀꯤ ꯂꯤꯞꯁꯇꯤꯛ ꯑꯃꯁꯨ ꯑꯩꯅ ꯊꯥꯖꯜꯂꯦꯕꯀꯣ ꯍꯥꯏꯗꯤ ꯃꯆꯨꯗꯣ ꯈꯔ ꯐꯖꯅ ꯉꯥꯟꯊꯣꯔꯛꯅꯕꯒꯤ ꯍꯥꯏꯅ ꯑꯗꯨꯒ ꯑꯩꯅ ꯚꯤꯗꯤꯑꯣꯗ ꯋꯥ ꯉꯥꯡꯃꯟꯈꯤꯗꯅ ꯏꯆꯥꯅꯨꯄꯤꯁꯨ ꯍꯧꯒꯠꯂꯛꯑꯦ ꯍꯧꯒꯠꯂ ꯃꯇꯨꯡꯗ ꯑꯩꯁꯨ ꯋꯥ ꯉꯥꯡꯈꯤꯗ꯭ꯔꯦ ꯑꯗꯨꯒ ꯁꯤꯗ ꯊꯥꯏꯁꯤꯅ ꯍꯥꯏꯂꯥꯏꯇꯔꯅꯤ ꯑꯩ ꯃꯦꯀꯞ ꯍꯧꯖꯤꯛ ꯗꯟ ꯑꯣꯏꯗꯣꯔꯦꯕꯀꯣ ꯍꯧꯖꯤꯛ ꯑꯂꯣꯏꯕ ꯑꯣꯏꯅ ꯑꯩ ꯍꯧꯖꯤꯛ ꯃꯁꯝꯁꯦ ꯈꯔ ꯁ꯭ꯇꯥꯏꯜ ꯁꯦꯝꯗꯣꯛꯀꯦꯅ ꯇꯧꯏꯅꯤ ꯑꯗꯣ ꯍꯥꯟꯅꯗꯒꯤ ꯇꯧꯗꯕ ꯑꯅꯧꯕ ꯑꯃ ꯑꯗꯣ ꯉꯁꯤꯗꯤ ꯐꯖꯕ꯭ꯔꯥ ꯐꯖꯗꯕ꯭ꯔꯥ ꯑꯩꯉꯣꯟꯗ ꯌꯦꯡꯉꯁꯤꯕꯀꯣ ꯐꯥꯏꯅꯦꯜ ꯂꯨꯛꯇꯣ ꯌꯦꯡꯕꯒꯤ ꯃꯌꯥꯝ ꯔꯦꯗꯤ ꯑꯣꯏꯔꯕ ꯑꯗꯨꯗꯤ ꯌꯦꯡꯍꯜꯂꯒꯦꯀꯣ ꯑꯗꯨꯝ ꯌꯥꯝ ꯉꯁꯤꯗꯤ ꯐꯥꯏꯅꯦꯂꯤ ꯑꯩꯒꯤ ꯃꯤꯊꯨꯞ ꯂꯥꯛꯑꯦꯕꯀꯣ ꯑꯗꯨꯝ ꯌꯥꯝ ꯉꯁꯤꯗꯤ ꯑꯩ ꯍꯦꯔꯣꯅꯤ ꯃꯥꯟꯕ꯭ꯔꯥ ꯀꯃꯥꯏꯅ ꯇꯧꯋꯦ ꯑꯗꯣ ꯑꯩꯒꯤ ꯃꯁꯛꯁꯦ ꯀꯃꯥꯏꯅ ꯇꯧꯋꯦ ꯍꯥꯏꯗꯤ ꯑꯩꯅ ꯌꯥꯝ ꯃꯇꯤꯛꯀꯤ ꯑꯩꯒꯤ ꯃꯃꯤꯠ ꯃꯤꯊꯨꯞ ꯍꯥꯞꯈ꯭ꯔꯒ ꯑꯗꯨꯝ ꯌꯥꯝ ꯑꯩ ꯉꯁꯤꯒꯤ ꯂꯨꯛꯁꯦ ꯀꯃꯥꯏꯅ ꯇꯧꯋꯦ ꯑꯩꯅ ꯃꯁꯝ ꯈꯛꯇ ꯈꯣꯏꯍꯟꯈ꯭ꯔꯕꯅꯤ ꯑꯩ ꯑꯃꯐꯥꯎ ꯇꯧꯖꯗ꯭ꯔꯦꯕꯀꯣ ꯑꯗꯣ ꯉꯁꯤ ꯃꯃꯤꯠꯁꯦ ꯂꯥꯎꯍꯟꯈ꯭ꯔꯒ ꯃꯅꯥꯇꯣꯟꯁꯦ ꯁꯦꯝꯈ꯭ꯔꯒ ꯑꯩꯒꯤ ꯃꯁꯛꯁꯦ ꯀꯃꯥꯏꯅ ꯇꯧꯏ ꯍꯦꯔꯣꯅꯤ ꯀꯨꯝꯕ ꯌꯥꯒꯗ꯭ꯔꯥ ꯅꯠꯇ꯭ꯔꯒ ꯌꯥꯔꯣꯏꯗ꯭ꯔꯥ ꯅꯠꯇ꯭ꯔꯒ ꯇꯥꯟꯊꯣꯛꯄꯤꯔꯛꯄꯒꯤ ꯐꯤꯕꯝ ꯑꯣꯏꯗꯣꯏꯔꯥ ꯀꯃꯥꯏꯅ ꯇꯧꯗꯣꯏꯅꯣ ꯑꯗ ꯀꯃꯦꯟ ꯇꯧꯕꯤꯔꯛꯑꯣ ꯍꯦꯔꯣꯅꯤꯒꯤ ꯇꯥꯏꯞꯇ ꯑꯩ ꯋꯥ ꯈꯤꯇꯪ ꯉꯥꯡꯖꯔꯛꯀꯦꯕꯀꯣ ꯑꯗꯣ ꯀꯃꯦꯟ ꯐꯠꯇꯕ ꯑꯃꯨꯛ ꯂꯥꯛꯅ ꯇꯣꯛꯀꯅꯤ ꯑꯩꯒꯤ ꯍꯥꯟꯅꯒꯤ ꯃꯑꯣꯡꯗ ꯑꯗꯨꯝ ꯉꯥꯡꯖꯔꯛꯀꯦ ꯑꯗꯣ ꯃꯌꯥꯝ ꯑꯩꯒꯤ ꯏꯆꯥꯅꯨꯄꯤꯒꯤꯗꯃꯛꯇ ꯂꯥꯏꯛ ꯃꯆꯥ ꯑꯃꯇꯪ ꯅꯝꯖꯟꯕꯤꯌꯨ ꯍꯛꯀꯥꯝ ꯋꯥ ꯆꯟꯗꯅ ꯃꯃꯥꯅ ꯚꯤꯗꯤꯑꯣ ꯅꯝꯕ ꯉꯥꯏꯖꯨꯔꯕ ꯑꯗꯣ ꯃꯌꯥꯝ
Macha toy bye bye tawra mama phiron hongdoraga pamidrobani ko kai haba akhoi macha toy se kaptabagi damaktani aina pamjaba singte loinamak ningba thungise adu ishor su ubiyeba ko aina tawi singdo adom yam nungsibiduna lai macha amtang namjanbiyo ngasigi di bye bye